ꯍꯥꯏ ꯃꯌꯥꯝ, ꯅꯦ ꯃꯂꯥꯅ ꯀꯩꯅꯣ ꯁꯦꯝꯃꯤꯅꯤꯀꯣ, ꯌꯦꯟ ꯁꯤꯡꯖꯨ ꯁꯦꯝꯃꯤꯅꯤꯀꯣ ꯃꯌꯥꯝ꯫ ꯑꯁ, ꯍꯥꯎꯗꯧ ꯃꯥꯜꯂꯦ, ꯌꯦꯡꯉꯣ ꯃꯌꯥꯝ꯫ ꯁꯨꯝ ꯌꯦꯡꯁꯤꯀꯣ ꯃꯌꯥꯝ꯫ ꯃꯌꯥꯝ ꯇꯨ, ꯅꯦ ꯃꯂꯥ, ꯑꯗꯨ ꯀꯩꯅꯣ? ꯃꯣꯔꯣꯛ ꯃꯤꯔꯆꯤ ꯄꯥꯎꯗꯔꯅꯦ ꯊꯣꯏꯕꯤ꯫ ꯃꯤꯔꯆꯤ ꯄꯥꯎꯗꯔ꯫ ꯁꯨꯃꯥꯏꯅ ꯆꯥꯏꯗꯣꯏꯕꯀꯣ꯫ ꯑꯗꯒꯤ ꯁꯤꯁꯦ ꯀꯩꯅꯣꯅꯤꯀꯣ, ꯁꯤ ꯎꯃꯣꯔꯣꯛꯅꯦ꯫ ꯑꯩꯈꯣꯏ ꯌꯦꯟ ꯁꯤꯡꯖꯨꯁꯤꯗ ꯑꯗꯨꯝ ꯆꯥꯕꯩꯅꯤꯅ ꯍꯥꯞꯆꯤꯟꯗꯣꯏꯅꯤꯀꯣ꯫ ꯃꯌꯥꯝꯁꯨ ꯉꯁꯥꯏꯒꯤ ꯁꯨꯃꯥꯏꯅ ꯌꯦꯟ ꯁꯤꯡꯖꯨ ꯁꯦꯝꯕ ꯀꯥꯟꯗ ꯑꯗꯨꯝ ꯍꯥꯞꯄꯤꯌꯣ, ꯆꯥꯕꯗ ꯑꯗꯨꯝ ꯃꯍꯥꯎ ꯑꯃ ꯐꯪꯗꯣꯏꯅꯤꯀꯣ꯫ ꯅꯦ ꯃꯂꯥ, ꯑꯗꯨꯅ ꯀꯩ? ꯁꯤ ꯁꯤꯡꯅꯤꯀꯣ ꯃꯌꯥꯝ, ꯁꯤꯡ ꯄꯥꯎꯗꯔꯅꯦ꯫ ꯁꯤꯡ ꯄꯥꯎꯗꯔꯁꯦ ꯁꯨꯃꯥꯏꯅ ꯆꯥꯏꯁꯤꯟꯕꯤꯔꯣ꯫ ꯑꯗꯨꯒ ꯑꯩꯈꯣꯏꯒꯤ ꯉꯁꯥꯏꯒꯤ ꯃꯤꯔꯆꯤ ꯄꯥꯎꯗꯔꯗꯨꯅꯗꯤ ꯁꯥꯔꯣꯏꯗꯕꯅꯤꯅ ꯃꯣꯔꯣꯛ ꯑꯁꯨꯕꯁꯤ ꯂꯩꯖꯔꯦꯀꯣ꯫ ꯑꯁ, ꯍꯥꯎꯗꯧ ꯃꯥꯜꯂꯦ꯫ ꯁꯨꯃꯥꯏꯅ ꯆꯥꯏꯗꯣꯏꯅꯤꯀꯣ ꯃꯌꯥꯝ꯫ ꯑꯗꯨꯒ ꯑꯩꯈꯣꯏꯒꯤ ꯁꯤꯗꯅ ꯃꯔꯨ ꯃꯔꯥꯡ ꯂꯩꯔꯦꯀꯣ꯫ ꯃꯔꯨ ꯃꯔꯥꯡꯁꯨ ꯂꯣꯏꯅ ꯐꯗꯤꯒꯣꯝ ꯃꯔꯨ, ꯖꯤꯔꯥ ꯀꯩꯀꯩ ꯂꯣꯏ ꯁꯨꯔꯦꯀꯣ꯫ ꯁꯨꯃꯥꯏꯅ ꯆꯥꯏꯁꯤꯟꯕꯤꯔꯅꯤ꯫ ꯑꯗꯨꯒ ꯍꯥꯏꯐꯦꯠ ꯊꯥꯎ ꯆꯣꯠꯇ꯭ꯔꯤꯉꯩꯗ ꯁꯨꯃꯥꯏꯅ ꯍꯥꯟꯅ ꯈꯤꯇꯪ ꯃꯌꯥꯝ ꯅꯩꯕꯤꯌꯣꯕꯀꯣ꯫ ꯈꯨꯇꯣꯠꯁꯦ ꯌꯥꯝ ꯍꯥꯎꯕ ꯃꯥꯜꯂꯦ꯫ ꯃꯆꯨꯁꯦ ꯉꯥꯡꯕ ꯍꯧꯔꯛꯑꯦ꯫ ꯇꯤꯟ ꯌꯣꯠꯂꯦ꯫ ꯃꯌꯥꯝ, ꯑꯩꯈꯣꯏꯒꯤ ꯉꯁꯥꯏꯒꯤ ꯃꯔꯨ ꯃꯔꯥꯡ ꯀꯩꯀꯩ ꯃꯤꯛꯁꯁꯦ ꯂꯣꯏꯔꯀꯥꯟꯗ ꯊꯨꯝꯁꯦ ꯁꯨꯃꯥꯏꯅ ꯍꯥꯏꯐꯦꯠ ꯆꯥꯏꯁꯤꯟꯕꯤꯔꯣꯕ꯫ ꯊꯨꯝ ꯌꯥꯛꯑꯗꯤ ꯍꯥꯎꯔꯣꯏꯀꯣ꯫ ꯑꯩꯈꯣꯏꯒꯤ ꯄꯣꯠꯁꯤꯒ ꯅꯝꯗꯧꯕ ꯆꯥꯡꯗꯣ ꯌꯦꯡꯉꯒ ꯍꯥꯏꯐꯦꯠꯇꯪ ꯍꯥꯞꯄꯤꯔꯣ꯫ ꯑꯗꯨꯒ ꯁꯨꯃꯥꯏꯅ ꯑꯗꯨꯝ ꯇꯧꯕꯤꯔꯣ ꯃꯌꯥꯝ꯫ ꯍꯧꯖꯤꯛ ꯁꯨꯃꯥꯏꯅ ꯇꯣꯠꯄ ꯂꯣꯏꯔꯦꯀꯣ꯫ ꯊꯥꯎꯁꯦ ꯁꯨꯃꯥꯏꯅ ꯍꯥꯏꯐꯦꯠ ꯍꯩꯕꯤꯔꯣ ꯑꯗꯣ ꯃꯌꯥꯝ꯫ ꯊꯥꯎꯁꯤꯗꯤ ꯈꯔ ꯌꯥꯝꯂꯞꯅ ꯍꯩꯕꯤꯌꯨ ꯍꯥꯏꯇꯥꯔꯦ꯫ ꯄꯣꯠꯁꯦ ꯉꯁꯥꯏ ꯊꯥꯎ ꯌꯥꯝꯃꯤꯉꯩ ꯀꯨꯏꯅ ꯊꯝꯕꯗ ꯂꯣꯡ ꯂꯥꯁꯇꯤꯡ ꯑꯣꯏꯗꯣꯏꯅꯤꯀꯣ꯫ ꯊꯥꯎ ꯋꯥꯠꯂꯒꯗꯤ ꯄꯣꯠꯁꯦ ꯉꯁꯥꯏ ꯀꯣꯛꯐꯥꯏ ꯀꯥꯕ ꯈꯣꯠꯄ ꯍꯥꯏꯅꯁꯨ ꯂꯥꯛꯀꯅꯤꯀꯣ꯫ ꯉꯁꯥꯏꯒꯤ ꯊꯥꯎꯁꯦ, ꯊꯥꯎ ꯍꯥꯞꯄ ꯃꯇꯨꯡꯗ ꯁꯨꯃꯥꯏꯅ ꯐꯖꯅ ꯂꯦꯛ ꯂꯦꯛ ꯂꯥꯎꯅ ꯃꯌꯥꯝꯁꯦ ꯅꯩꯕꯤꯔꯣ ꯍꯥꯏꯇꯥꯔꯦ꯫ ꯑꯗꯨ ꯅꯦꯅꯦ, ꯊꯥꯎꯁꯦ ꯑꯁꯥꯕꯔꯣ, ꯑꯏꯪꯕꯔꯣ? ꯀꯩꯅꯣ? ꯁꯤ ꯊꯥꯎ ꯑꯁꯥꯕꯅꯤꯀꯣ ꯃꯌꯥꯝ꯫ ꯊꯥꯎꯁꯦ ꯁꯥꯍꯜꯂꯕ ꯃꯇꯨꯡꯗ ꯁꯨꯃꯥꯏꯅ ꯑꯗꯨꯝ ꯇꯣꯠꯄꯗ ꯍꯥꯞꯄꯤꯌꯣ꯫ ꯑꯁ, ꯅꯦ ꯃꯂꯥ, ꯌꯥꯔꯦ, ꯈꯔ ꯇꯣꯠꯂꯗꯤ ꯈꯔ ꯈꯥꯏꯗꯣꯛꯔꯣ, ꯆꯥꯔꯁꯤ꯫ ꯅꯪꯅ ꯍꯥꯎꯗꯧ ꯃꯥꯜꯂꯦ ꯍꯥꯏꯕ꯫ ꯅꯪꯅ ꯆꯥꯕꯩꯗ ꯉꯥꯡꯉꯣ ꯏꯕꯦꯝꯃ꯫ ꯅꯪꯅ ꯏꯃꯥ ꯁꯥꯕꯤ, ꯏꯃꯥ ꯁꯥꯕꯤ꯫ ꯑꯁ, ꯃꯆꯨꯒꯁꯦ ꯑꯃꯨꯛ ꯉꯥꯡꯁꯛ ꯉꯥꯡꯈ꯭ꯔꯦ ꯍꯥꯏꯕ꯫ ꯀꯔꯤꯝ ꯊꯥꯛꯄ ꯅꯠꯇꯦꯀꯣ, ꯃꯣꯔꯣꯛ ꯊꯥꯛꯎꯕꯗꯩꯅꯤꯀꯣ ꯃꯆꯨꯁꯦ ꯉꯥꯡꯁꯛ ꯉꯥꯡꯈ꯭ꯔꯤꯁꯦ꯫ ꯁꯤ ꯈꯨꯍꯥꯎꯗꯨꯗꯤ ꯅꯪ ꯅꯣꯏ ꯅꯃꯥ ꯄꯤꯄꯤꯅ ꯄꯣꯛꯄꯗꯒꯤ ꯑꯗꯨꯃꯥꯏꯅ ꯑꯝꯇ ꯁꯦꯝꯕ ꯄꯤꯖꯔꯛꯄ꯭ꯔꯥ ꯑꯝꯇ ꯌꯦꯡꯉꯣ꯫ ꯑꯁ, ꯍꯥꯎꯗꯧ ꯃꯥꯜꯂꯤꯀꯣ, ꯆꯥꯅꯤꯡꯉꯤꯀꯣ꯫ ꯑꯁ, ꯌꯥꯔꯦ, ꯂꯣꯏꯔꯣ, ꯌꯥꯔꯦ, ꯂꯣꯏꯔꯣ, ꯆꯥꯔꯒꯦ꯫ ꯆꯥꯅꯤ ꯅꯪ꯫ ꯑꯁ, ꯃꯌꯥꯝ ꯌꯦꯡꯉꯨ, ꯄꯨꯂꯞ ꯂꯧꯊꯣꯔꯛꯇꯣꯔꯦꯀꯣ꯫ ꯃꯌꯥꯝ, ꯌꯦꯟ ꯁꯤꯡꯖꯨ ꯇꯣꯠꯄ ꯂꯣꯏꯔꯦꯀꯣ꯫ ꯁꯤꯗ ꯏꯃꯥ ꯁꯥꯕꯤ ꯑꯃ ꯂꯩꯌꯦ꯫ ꯑꯔꯣꯏꯕ ꯁꯤꯟ ꯌꯧꯔꯛꯂꯦꯀꯣ ꯃꯌꯥꯝ꯫ ꯄ꯭ꯂꯦꯠꯁꯤꯗ ꯃꯥ ꯂꯣꯏ ꯍꯥꯞꯄ ꯄꯨꯁꯤꯟꯈꯤꯗꯣꯏꯅꯦ, ꯑꯩꯅ ꯆꯥꯔꯅꯤ ꯄꯥꯈꯠꯇꯅ꯫ ꯄꯨꯁꯤꯟꯗꯗꯤ ꯅꯪ ꯉꯔꯥꯡ ꯑꯩꯅ ꯍꯥꯏꯕꯗꯣ ꯅꯤꯛꯈ꯭ꯔꯕ꯫ ꯅꯪ ꯆꯥꯅꯕ ꯁꯦꯝꯕ꯭ꯔꯅꯦ ꯑꯩꯕꯣ? ꯅꯪ ꯀꯅꯥꯗ ꯄꯤꯕꯩꯅꯣ ꯁꯦ? ꯑꯥꯗ ꯏꯄ꯭ꯋꯥ ꯅꯤꯄꯥꯒꯤ ꯊꯥꯕꯒꯤ ꯁꯦꯝꯃꯤꯕ ꯏꯕꯦꯝꯃ, ꯏꯃꯥ ꯁꯥꯕꯤ꯫ ꯃꯄꯥꯟꯂꯣꯝꯗ? ꯃꯄꯥꯟꯂꯣꯝꯗ ꯊꯥꯅꯤꯡꯕ ꯂꯩꯔꯁꯨ, ꯄꯣꯠ ꯆꯩ ꯂꯩꯔꯁꯨ, ꯅꯦꯃꯂꯥꯗ ꯁꯨꯝ ꯁꯦꯝꯍꯟꯕꯤꯌꯨꯀꯣ꯫ ꯌꯥꯝ ꯍꯩꯕꯅꯦ, ꯃꯁꯛꯄꯨ ꯈꯔ ꯊꯤꯖꯕꯩ ꯋꯥꯅꯤ ꯁꯦꯝꯕ ꯁꯥꯕ꯫ ꯁꯦ ꯃꯌꯥꯝ ꯍꯥꯎꯗꯧ ꯃꯥꯟꯕ꯭ꯔꯥ ꯀꯃꯥꯏꯅ ꯇꯧꯒꯦ? ꯑꯩꯈꯣꯏ ꯏꯃꯥ ꯁꯥꯕꯤꯁꯦ, ꯃꯥ ꯑꯩꯅ ꯑꯃꯨꯛꯇꯪ ꯊꯥꯕꯗ ꯃꯣꯏ ꯃꯌꯨꯝ ꯌꯧꯗꯣꯏꯅꯤ꯫ ꯍꯩꯄꯥ ꯁꯥꯕꯤꯁꯦ꯫ ꯃꯌꯥꯝ ꯆꯥꯁꯤ ꯂꯥꯛꯎꯀꯣ꯫ ꯃꯌꯥꯝ ꯆꯥꯁꯤ ꯂꯥꯛꯑꯣ꯫ ꯑꯁ, ꯍꯥꯎꯗꯧ ꯃꯥꯜꯂꯦꯀꯣ ꯃꯌꯥꯝ꯫